ꯅꯪꯒꯤ ꯑꯦꯛꯁꯅꯒ ꯂꯥꯛꯑꯒ ꯑꯩꯒ ꯂꯩꯃꯤꯟꯅꯔꯁꯤ, ꯅꯪ ꯅꯨꯄꯤꯁꯦ ꯊꯥꯗꯣꯛꯑꯣ ꯀꯥꯏ ꯍꯥꯏꯔꯗꯤ ꯅꯪ ꯀꯃꯥꯏꯅ ꯇꯧꯅꯤ? ꯍꯜꯂꯣ ꯑꯦꯕ꯭ꯔꯤꯋꯥꯟ, ꯑꯗꯣ ꯃꯌꯥꯝ ꯍꯧꯖꯤꯛ ꯅꯣꯡꯉꯥꯜꯂꯦ꯫ ꯅꯣꯡꯉꯥꯜꯂꯛꯄꯒ ꯃꯄꯥꯁꯨ ꯗ꯭ꯌꯨꯇꯤ ꯆꯠꯈ꯭ꯔꯦ, ꯃꯆꯥ ꯇꯨꯝ ꯍꯧꯒꯠꯂꯛꯇ꯭ꯔꯤꯉꯩꯗ꯫ ꯑꯗꯣ ꯃꯄꯥ ꯃꯆꯥ ꯎꯅꯗ꯭ꯔꯤꯕꯀꯣ꯫ ꯍꯣꯔꯦꯟ ꯍꯜꯂꯛꯑꯀꯥꯟꯗ ꯃꯌꯥꯝꯗ ꯎꯠꯂꯛꯀꯦ ꯀꯃꯥꯏꯅ ꯇꯧꯕꯗꯣ ꯃꯣꯏꯕꯥꯅꯤꯒꯤ ꯔꯤꯌꯦꯛꯁꯟꯗꯣ꯫ ꯑꯗꯣ ꯑꯩ ꯍꯧꯖꯤꯛ ꯕ꯭ꯔꯦꯛꯐꯥꯁ ꯄꯤꯖꯒꯦꯅ ꯇꯧꯔꯤꯅꯤ꯫ ꯑꯋꯥꯊꯕꯤꯁꯦ ꯑꯉꯥꯡꯅ ꯆꯥꯕꯗ ꯐꯕ꯭ꯔꯥ ꯐꯠꯇꯕ꯭ꯔꯥ ꯃꯌꯥꯝ ꯀꯃꯦꯟ ꯇꯧꯕꯤꯔꯝꯃꯣ꯫ ꯑꯩ ꯍꯧꯖꯤꯛ ꯑꯋꯥꯊꯕꯤ ꯄꯤꯖꯒꯦ ꯇꯧꯔꯤꯅꯤ꯫ ꯄꯨꯊꯣꯛꯅ ꯊꯝꯃꯦꯕꯀꯣ ꯁꯤꯒ꯫ ꯅꯨꯄꯤ ꯃꯆꯥ ꯑꯃꯁꯨ ꯂꯥꯛꯏ꯫ ꯂꯥꯡꯕꯅ ꯂꯥꯡꯕꯅ ꯁꯤꯗꯤ ꯇꯧꯔꯦ ꯍꯥꯏꯁꯤꯅ ꯑꯩꯈꯣꯏ ꯌꯨꯝꯁꯦ꯫ ꯑꯩ ꯌꯦꯡꯍꯜꯂꯛꯀꯦ꯫ ꯁꯤꯗ ꯂꯩꯔꯦ ꯑꯋꯥꯊꯕꯤꯗꯣ, ꯁꯤ ꯈꯣꯛꯀꯦ, ꯃꯆꯥ ꯄꯤꯖꯒꯦ꯫ ꯁꯤ ꯆꯥꯎ ꯊꯨꯅ꯫ ꯆꯥꯔꯣꯏ ꯍꯥꯏꯅ ꯐꯤꯔꯣꯜ ꯂꯣꯏ ꯆꯤꯡꯗꯩ ꯁꯨꯝ ꯁꯥꯎꯔꯤꯁꯤꯅ꯫ ꯁꯦ, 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 ꯃꯁꯝ ꯇꯦꯡꯉꯦ, ꯃꯁꯝ ꯇꯦꯡꯉꯦ꯫ ꯃꯆꯥꯁꯦ, ꯄꯄꯥꯅꯤꯅꯦ꯫ ꯆꯠꯂꯣ꯫ ꯄꯄꯥꯅꯤꯅꯦ꯫ ꯄꯄꯥꯅꯤꯅꯦ꯫ ꯁꯦ꯫ ꯋꯥ꯫ ꯃꯁꯛꯁꯦ ꯀꯩ ꯃꯥꯜꯂꯦ? ꯃꯁꯛꯀ ꯆꯦꯟꯖ ꯑꯣꯏꯔꯦ꯫ ꯀꯨꯀꯨ꯫ ꯄꯄꯥꯅ ꯇꯨ ꯀꯩꯅꯣꯝ ꯂꯩ, ꯅꯪꯒꯤ ꯍꯥꯎꯕꯤ ꯂꯩꯔꯦ, ꯅꯪꯒꯤ ꯍꯥꯎꯕꯤ ꯂꯩꯔꯦ ꯇꯨ꯫ ꯉꯥ ꯂꯧꯔꯦ ꯑꯗꯨ꯫ ꯇꯨ, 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 ꯅꯪꯒꯤ ꯍꯥꯎꯕꯤ꯫ ꯇꯨ꯫ ꯁꯦ, ꯁꯦ, ꯁꯦ꯫ ꯁꯤ ꯄꯥꯏꯌꯨꯀꯣ꯫ ꯀꯥꯎꯔꯦꯅꯦ ꯃꯄꯥꯁꯦ, ꯀꯃꯥꯏꯅ ꯇꯧꯅꯤ ꯁꯤꯗꯤ? ꯀꯞꯄꯤꯁꯤ ꯌꯦꯡꯉꯨꯅꯦ, ꯀꯞꯄꯤꯅꯤ ꯀꯥꯏꯅ꯫ ꯀꯅꯥꯅꯣ ꯑꯗꯩꯁꯦ? ꯀꯅꯥꯅꯣ ꯑꯗꯩꯁꯦ? ꯂꯥꯎ, ꯂꯣꯏꯁꯤꯟꯗ꯭ꯔꯤꯕꯣ ꯅꯪ ꯍꯧꯖꯤꯛꯄꯣ? ꯂꯣꯏꯁꯟꯗꯦ, ꯑꯩ ꯃꯆꯥ ꯄꯤꯖꯔꯤꯅꯦ ꯍꯧꯖꯤꯛꯇ, ꯑꯩꯁꯨ ꯆꯥꯛ, ꯀꯅꯥꯅꯣ ꯁꯤꯅ? ꯀꯩ ꯌꯣꯡꯒꯦ ꯅꯪ ꯉꯁꯤꯁꯦ? ꯏꯔꯦꯅꯦ ꯑꯉꯥꯡꯁꯦ꯫ ꯀꯅꯥꯅꯣ ꯁꯤꯕꯨ? ꯀꯅꯥꯅꯣ ꯁꯦ? ꯆꯠꯂꯣ, ꯄꯄꯥꯒ ꯆꯠꯂꯣ꯫ ꯑꯝꯇ ꯀꯧꯁꯦ, ꯂꯥꯛꯑꯣ, ꯂꯥꯛꯑꯣ ꯍꯥꯏꯅ꯫ ꯃꯆꯥ, ꯂꯥꯛꯑꯣ, ꯂꯥꯛꯑꯣ꯫ ꯆꯠꯂꯣ꯫ ꯀꯖꯤ, ꯀꯖꯤ, ꯀꯖꯤ꯫ ꯀꯖꯤ, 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 ꯀꯖꯤ꯫ ꯀꯥꯎꯔꯦ, ꯀꯥꯎꯔꯦ꯫ ꯄꯄꯥ꯫ ꯁꯤ ꯄꯥꯏꯖꯧ, ꯁꯤ ꯄꯤꯖꯧ ꯅꯪ꯫ ꯁꯤ ꯆꯥꯒꯗ꯭ꯔꯥ? ꯅꯪꯒꯤꯔꯣ ꯁꯦ? ꯅꯪꯒꯤꯔꯣ? ꯁꯦ ꯊꯣꯛꯂꯣ, ꯁꯦ ꯊꯣꯛꯂꯣ, ꯁꯦ ꯊꯣꯛꯂꯣ꯫ ꯁꯤꯒ ꯊꯣꯛꯂꯣ꯫ ꯃꯆꯥꯗꯣ ꯀꯅꯥꯅꯣ ꯁꯦ? ꯀꯅꯥꯅꯣ ꯁꯦ? ꯄꯄꯥꯏ ꯐꯨꯔꯤꯠ ꯌꯥꯎꯕ ꯌꯥꯗꯦ꯫ ꯀꯅꯥꯅꯣ ꯁꯦ? ꯁꯤ ꯀꯅꯥꯅꯣ ꯁꯤꯕꯣ? ꯀꯅꯥꯅꯣ ꯁꯤꯕꯣ? ꯀꯅꯥꯅꯣ ꯁꯤꯕꯣ? ꯁꯤ ꯀꯅꯥꯅꯣ ꯁꯦ? ꯑꯣꯏ꯫ ꯄꯄꯥ ꯈꯪꯗ꯭ꯔꯕꯣ ꯅꯪ? ꯅꯪ ꯃꯄꯥꯗꯩ ꯍꯦꯟꯅ ꯃꯃꯥꯏ ꯄꯥꯛꯑꯝꯃꯅꯤ꯫ ꯌꯦꯡꯉꯤꯅꯦ ꯃꯁꯛꯇꯣ꯫ ꯃꯁꯛꯁꯦ ꯀꯩꯗꯧꯔꯦ? ꯐꯖꯔꯤꯔꯥ ꯊꯤꯔꯝꯃꯤꯔꯥ? ꯐꯖꯔꯦ꯫ ꯇꯧꯔꯤꯁꯦ ꯌꯦꯡꯉꯨ꯫ ꯑꯆꯥꯄꯣꯠꯅꯤ ꯍꯥꯏꯔꯗꯤ ꯇꯧ ꯌꯦꯡꯉꯨ꯫ ꯃꯌꯥꯝ ꯑꯩꯈꯣꯏ ꯃꯆꯥ ꯄꯄꯥꯒ ꯎꯅꯔꯦꯕꯀꯣ꯫ ꯑꯗꯨ ꯍꯧꯖꯤꯛ ꯑꯩꯈꯣꯏ ꯃꯆꯥꯁꯦ ꯂꯣꯛ ꯌꯥꯝ ꯈꯨꯏꯌꯦꯕꯀꯣ ꯑꯍꯤꯡꯗ, ꯑꯗꯨꯗꯨꯒꯤ ꯍꯧꯖꯤꯛ ꯌꯦꯡꯕ ꯆꯠꯀꯦ ꯇꯧꯔꯤꯅꯤ꯫ ꯃꯃꯥꯡꯗ ꯑꯝꯇ ꯌꯦꯡꯒꯦ ꯑꯩꯈꯣꯏ ꯆꯥꯅꯨꯁꯦ꯫ ꯃꯃꯥꯡ ꯂꯥꯛꯀꯁꯦ꯫ ꯌꯥꯝ ꯆꯪꯉꯦ, ꯆꯠꯂꯒ ꯗꯣꯛꯇꯔ ꯂꯩꯔꯝꯗ꯭ꯔꯦ꯫ ꯃꯃꯥꯅ ꯁꯤꯗ ꯋꯥꯀ ꯆꯠꯂꯁꯤꯔꯣ? ꯑꯩ ꯍꯜꯂꯛꯄꯒ ꯆꯥꯛ ꯏꯟꯖꯥꯡ ꯊꯣꯡꯕ ꯍꯧꯔꯦꯕꯀꯣ꯫ ꯑꯗꯣ ꯃꯥꯅ ꯉꯥ ꯂꯩꯔꯛꯄꯗꯣ, ꯉꯥꯗꯣ ꯄꯨꯔꯥ ꯄꯨꯔꯥ, ꯍꯥꯏꯗꯤ ꯉꯥ ꯄꯤꯁ ꯑꯍꯨꯝ ꯈꯛꯇꯪ, ꯆꯁꯃꯥꯁꯦ ꯂꯧꯊꯣꯛꯀꯦ꯫ ꯉꯥ ꯄꯤꯁ ꯑꯍꯨꯝ ꯈꯛꯇꯪ ꯕꯖꯥꯔ ꯇꯧꯔꯒ ꯍꯤꯟꯖꯥꯡ ꯊꯣꯡꯖꯜꯂꯦ꯫ ꯁꯤꯗ ꯂꯩꯍꯧꯅꯦ꯫ ꯑꯁꯤ ꯀꯣꯟꯅ ꯉꯧꯗꯣꯏꯅꯤ꯫ ꯆꯥꯛꯇꯤ ꯊꯣꯡꯅ ꯂꯣꯏꯔꯦ ꯃꯌꯥꯝ꯫ ꯑꯗꯨꯅ ꯁꯠ ꯁꯠ ꯄꯤꯖꯔꯒ ꯃꯥ ꯁꯠ ꯁꯠ ꯊꯥꯗꯣꯛꯈꯤꯗ꯭ꯔꯕꯅꯤ꯫ ꯑꯩ ꯐꯤꯐꯥꯎꯅ ꯍꯣꯡꯗꯣꯛꯄ ꯁꯪꯗ꯭ꯔꯦ ꯌꯦꯡꯉꯣ꯫ ꯑꯥꯗꯒꯤ ꯂꯥꯛꯄꯒꯅꯦ ꯑꯩꯅ ꯊꯣꯡꯉꯤꯁꯦ꯫ ꯑꯩꯈꯣꯏ ꯅꯨꯡꯁꯥ ꯌꯥꯝ ꯁꯥꯏꯌꯦꯕꯀꯣ, ꯃꯄꯥꯟꯁꯨ ꯁꯨꯡꯆꯠ ꯆꯠꯅꯤꯡꯗꯦ꯫ ꯍꯧꯖꯤꯛ ꯀꯣꯜꯀꯇꯥ ꯈꯨꯠꯁꯥ ꯑꯃ ꯆꯥꯗꯅ ꯁꯥꯏ ꯃꯌꯥꯝ꯫ ꯃꯆꯥ ꯃꯄꯥ ꯈꯤꯇꯪ ꯌꯦꯡꯍꯜꯂꯛꯀꯦ꯫ ꯍꯧꯖꯤꯛ ꯆꯥꯟꯅꯈ꯭ꯔꯦ ꯃꯣꯏꯕꯥꯅꯤꯅ ꯌꯦꯡꯉꯨꯅꯦ, ꯐꯃꯨꯡꯁꯦ ꯂꯣꯏ ꯆꯈꯥꯏꯗꯅ ꯂꯣꯏꯈ꯭ꯔꯦꯕ ꯁꯤꯕꯨ꯫ ꯑꯗꯨ ꯃꯌꯥꯝ ꯁꯤꯁꯦ ꯑꯅꯧꯕ ꯂꯩꯔꯛꯄꯅꯦꯕꯀꯣ, ꯃꯁꯝ ꯁ꯭ꯇꯥꯏꯂꯤꯁ ꯇꯧꯅꯕꯒꯤ꯫ ꯑꯗꯣ ꯅꯦꯛꯁ ꯚꯤꯗꯤꯑꯣꯗ ꯑꯩ ꯍꯥꯄꯛꯀꯦ, ꯀꯃꯥꯏ ꯀꯃꯥꯏ ꯇꯧꯕꯗꯨ ꯌꯦꯡꯉꯁꯤꯕꯀꯣ꯫ ꯍꯧꯖꯤꯛ ꯃꯄꯥ ꯃꯆꯥ ꯆꯥ ꯄꯤꯊꯛꯑꯦ꯫ ꯀꯣꯛ ꯉꯥꯎꯔꯦꯗ꯫ ꯄꯥꯄꯥ ꯍꯧꯒꯠꯂꯣꯏ, ꯄꯥꯄꯥ ꯍꯧꯒꯠꯂꯣꯏ꯫ ꯍꯧꯒꯠꯂꯣꯏ꯫ ꯆꯤꯡ ꯌꯨꯡ ꯁꯤ ꯉꯥꯡꯉꯦ꯫ ꯌꯦꯡꯉꯣ, ꯃꯄꯥꯅ ꯇꯧꯔꯗꯤ ꯌꯥꯈ꯭ꯔꯦ꯫ ꯅꯍꯥꯟꯗꯤ ꯂꯥꯎꯅꯕꯅꯦ ꯈꯣꯠꯅꯕꯅꯦ ꯇꯧꯔꯒ꯫ ꯅꯪ ꯐꯖꯅ ꯅꯨꯡꯁꯤꯕ꯭ꯔꯣ? ꯅꯨꯡꯁꯤꯕ꯭ꯔꯣ ꯅꯪ? ꯅꯨꯡꯁꯤꯕ ꯂꯥꯛꯄ꯭ꯔꯣ? ꯃꯄꯥꯅ ꯇꯧꯔꯗꯤ ꯌꯥꯏ ꯊꯣꯡꯅꯤ꯫ ꯑꯩꯅ ꯇꯧꯔꯗꯤ ꯌꯥꯗꯦ, ꯃꯄꯥꯅ ꯇꯧꯔꯗꯤ ꯌꯥꯏ ꯊꯣꯡꯅꯤ꯫ ꯐꯨꯅꯤꯡꯗ꯭ꯔꯥ? ꯍꯧꯖꯤꯛ ꯅꯨꯡꯗꯥꯡꯒꯤ ꯆꯥꯛ ꯆꯥꯕ ꯂꯣꯏꯔꯦ꯫ ꯍꯧꯖꯤꯛ ꯃꯆꯥ ꯊꯣꯏꯁꯨ ꯍꯤꯗꯥꯛ ꯄꯤꯖꯔꯒ ꯇꯨꯝꯍꯟꯈ꯭ꯔꯦ꯫ ꯑꯗꯣ ꯑꯩꯈꯣꯏ ꯁꯥꯏꯗ ꯑꯩ ꯉꯁꯤ ꯃꯃꯥꯏꯗꯣ ꯌꯥꯝ ꯃꯨꯔꯦ, ꯐꯦꯁꯤꯌꯦꯜ ꯇꯧꯒꯦꯅ ꯍꯥꯏꯔꯒ ꯐꯦꯁꯤꯌꯦꯜ ꯇꯧꯗꯣꯏꯅꯦꯕꯀꯣ꯫ ꯑꯗꯨꯗꯨꯒ ꯃꯥꯒꯤ ꯑꯦꯛꯁꯀꯤ ꯃꯔꯝꯗ ꯍꯪꯁꯦꯕꯀꯣ꯫ ꯃꯥꯒꯤ ꯔꯤꯌꯦꯛꯁꯟꯗꯣ ꯌꯦꯡꯁꯦ ꯀꯃꯥꯏꯅ ꯇꯧꯒꯦꯅ꯫ ꯃꯥ ꯑꯦꯛꯁ ꯄꯟꯕ ꯁꯨꯡꯌꯥ ꯌꯥꯗꯦꯕꯀꯣ꯫ ꯑꯗꯨꯗꯣ ꯑꯁꯦꯡꯕꯗ ꯃꯥꯒꯤ ꯑꯦꯛꯁ ꯂꯩꯕ ꯂꯩꯕ꯭ꯔꯥ ꯂꯩꯇꯕ꯭ꯔꯥ ꯑꯗꯨ ꯍꯥꯟꯅ ꯌꯦꯡꯁꯤ꯫ ꯑꯗꯨ ꯀꯃꯥꯏ ꯀꯃꯥꯏ ꯇꯧꯕꯗꯣ ꯃꯌꯥꯝ ꯎꯠꯆꯔꯛꯑꯒꯦ, ꯌꯦꯡꯁꯤꯀꯣ꯫ ꯀꯥꯃꯨꯔꯥꯡ! ꯑꯣ, ꯀꯥꯃꯨꯔꯥꯡ! ꯑꯣ, ꯀꯥꯃꯨꯔꯥꯡ! ꯇꯥꯕ꯭ꯔꯣ? ꯂꯥꯛꯑꯣ, ꯃꯃꯥꯏ ꯃꯨꯕꯗꯣ ꯈꯔ ꯉꯧꯍꯟꯕꯤꯒꯦ꯫ ꯀꯩꯅꯣꯅꯦ, ꯑꯩ ꯅꯨꯄꯥꯅꯦ ꯍꯥꯏꯕꯗ ꯑꯩ ꯐꯖꯗꯦ, ꯅꯨꯡꯉꯥꯏꯇꯦꯕ, ꯂꯥꯛꯑꯣꯕ꯫ ꯈꯔ ꯉꯧꯍꯟꯒꯦ꯫ ꯈꯔ ꯐꯖꯍꯟꯒꯦ, ꯅꯨꯄꯤꯅ ꯉꯥꯎꯅꯕꯩ꯫ ꯂꯥꯛꯑꯣ꯫ ꯑꯗꯨꯗꯤ ꯀꯨꯗꯨꯛ ꯀꯨꯗꯨꯛ ꯆꯦꯜꯂꯛꯑꯅꯤꯀꯣ꯫ ꯂꯥꯛꯑꯣ, ꯃꯆꯥ ꯍꯧꯒꯠꯂꯛꯑꯅꯤ, ꯂꯥꯛꯑꯣ ꯚꯥ꯫ ꯌꯦꯡꯉꯨ꯫ ꯐꯠ ꯐꯠ ꯂꯥꯛꯑꯣꯅꯦ, ꯑꯃꯨꯛ ꯁꯤꯅꯤ ꯑꯃꯨꯛ ꯍꯩ꯫ ꯀꯩꯅꯣ ꯇꯧ, ꯃꯃꯥꯏꯗꯣ ꯀꯩꯅꯣ ꯇꯧꯊꯣꯔꯛꯑꯣ꯫ ꯈꯨꯗꯝ ꯃꯇꯦꯛ ꯅꯠꯇꯦ, ꯊꯣꯔꯛꯑꯣ꯫ ꯂꯥꯛꯑꯣ, ꯂꯥꯛꯑꯣ, ꯂꯥꯛꯑꯣ꯫ ꯂꯥꯛꯑꯣ, ꯀꯨꯏꯔꯣꯏ ꯍꯥꯏꯕ꯫ ꯂꯥꯛꯑꯣ꯫ ꯁꯤꯗ ꯍꯤꯞꯄꯣ ꯃꯀꯣꯛꯇꯣ꯫ ꯀꯩꯅꯣ? ꯁꯤꯗ ꯍꯤꯞꯄꯣ꯫ ꯑꯦ, ꯑꯩ ꯃꯃꯥꯏꯗ ꯇꯧꯗ꯭ꯔꯒ ꯀꯃꯥꯏꯅ ꯇꯧꯗꯣꯏꯒꯦ? ꯃꯀꯣꯛꯇꯣ ꯁꯤꯒ ꯑꯣꯟꯁꯤꯜꯂꯣ ꯍꯥꯏꯕ꯫ ꯀꯩꯅꯣ ꯃꯀꯣꯛ? ꯁꯤꯗ ꯑꯣꯜꯂꯛꯑꯣ ꯍꯥꯏꯕ ꯃꯀꯣꯛꯇꯣ꯫ ꯅꯃꯥꯏꯗꯣ ꯁꯨꯃꯥꯏꯅ ꯅꯣꯏꯗꯣꯏꯅꯦ ꯍꯥꯏꯕ ꯑꯩ꯫ ꯑꯗꯨꯃꯥꯏꯅ ꯀꯃꯥꯏꯅ ꯅꯣꯏꯔꯛꯇꯣꯏꯒꯦ? ꯀꯩꯅꯣ ꯈꯪꯗꯦꯕꯣ꯫ ꯇꯝꯄꯥꯛꯇ ꯐꯝꯃꯒꯦꯔꯣ? ꯑꯁ, ꯃꯁꯛꯁꯤꯒ꯫ ꯑꯥꯗꯩꯁꯦ ꯄꯨꯔꯣ꯫ ꯌꯥ, ꯅꯪ ꯈꯨꯗꯝ ꯃꯇꯦꯛ ꯑꯃꯁꯨ ꯄꯨꯔꯣ꯫ ꯑꯩ ꯃꯣꯟ ꯀꯣꯚꯔꯁꯦ ꯃꯣꯠꯂꯅꯤ꯫ ꯂꯨꯄꯥ ꯀꯌꯥ ꯄꯤꯅꯤ? ꯃꯀꯣꯛ ꯍꯥꯏꯒꯠꯂꯣ꯫ ꯐꯦꯁꯤꯌꯦꯜ ꯇꯧꯕꯒꯤ ꯑꯩ ꯂꯨꯄꯥ 1000 ꯂꯧꯗꯣꯏꯅꯦ꯫ ꯃꯀꯣꯛꯇ, ꯑꯁ! ꯏꯃꯥ꯫ ꯍꯣꯏ, ꯅꯪ ꯑꯦꯛꯇꯤꯡ ꯇꯧꯔꯤꯉꯩꯗ ꯑꯩ ꯃꯇꯝ ꯇꯧꯔꯦ꯫ ꯄꯨꯡ 8, ꯀꯨꯏꯔꯦ, ꯀꯨꯏꯔꯦ꯫ ꯉꯧꯇ ꯉꯧ, ꯈꯣꯡꯄꯥꯛ ꯑꯅꯤ ꯑꯗꯨꯅꯤ꯫ ꯑꯣꯀꯦ꯫ ꯊꯦꯡꯉꯕꯣ? ꯊꯦꯡꯉꯦ, ꯆꯠꯇꯣꯏꯅꯦ, ꯑꯙꯥ ꯘꯟꯇꯥ ꯂꯩ ꯃꯇꯝ꯫ ꯐꯖꯅ ꯇꯧꯅ ꯃꯁꯥꯖꯇꯣ꯫ ꯅꯪ ꯊꯦꯡꯉꯦ ꯍꯥꯏꯗꯥꯏꯅꯦ? ꯐꯖꯅ ꯇꯧ꯫ ꯃꯀꯣꯛ ꯊꯥꯡꯂꯨ꯫ ꯅꯨꯄꯤꯗꯨꯅ ꯇꯧꯔꯤꯁꯦ ꯑꯩꯉꯣꯟꯗ꯫ ꯅꯠꯇꯦꯅꯦ, ꯅꯪꯕꯨ ꯅꯨꯄꯤꯒꯤ ꯅꯠꯇꯦꯅꯦ꯫ ꯅꯁꯝꯗꯣ ꯂꯣꯏ ꯌꯥꯎꯔꯦ ꯍꯥꯏꯕ꯫ ꯃꯅꯣꯛꯀꯗꯣ ꯐꯟ ꯎꯊꯣꯛꯅꯦ꯫ ꯁꯤ꯫ ꯑꯩ ꯀꯣꯏꯁꯟ ꯑꯃꯒ ꯍꯪꯒꯦꯀꯣ꯫ ꯇꯥꯕ꯭ꯔꯥ? ꯅꯪꯒꯤ ꯑꯦꯛꯁꯅꯒ ꯂꯥꯛꯑꯒ ꯑꯩꯒ ꯂꯩꯃꯤꯟꯅꯔꯁꯤ, ꯅꯪ ꯅꯨꯄꯤꯁꯦ ꯊꯥꯗꯣꯛꯑꯣ ꯀꯥꯏ ꯍꯥꯏꯔꯗꯤ ꯅꯪ ꯀꯃꯥꯏꯅ ꯇꯧꯅꯤ? ꯍꯟꯅ ꯂꯥꯛꯑꯣ꯫ ꯍꯥ? ꯑꯦꯛꯁꯀ ꯂꯩꯇꯦ꯫ ꯃꯆꯤꯟꯁꯦ ꯊꯤꯔꯤꯕ, ꯑꯦꯛꯁ ꯂꯩꯇꯦ ꯀꯥꯏ ꯃꯆꯤꯟꯁꯦ ꯊꯤꯔꯤꯕ꯫ ꯍꯥꯏꯔꯣ, ꯍꯥꯏꯔꯣ, ꯍꯥꯏꯔꯣ꯫ ꯍꯔꯥꯎꯔꯦ, ꯃꯃꯣꯟꯗꯒ ꯍꯔꯥꯎꯅ ꯇꯤꯡ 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 ꯆꯣꯡꯈ꯭ꯔꯦ꯫ ꯍꯥꯏꯔꯣ, ꯍꯥꯏꯔꯣ꯫ ꯅꯣꯏꯁꯦ꯫ ꯅꯣꯏꯁꯦ꯫ ꯀꯩꯒꯤꯅꯣ? ꯌꯥꯝ ꯊꯤꯕ ꯅꯠꯇꯦ꯫ ꯀꯩꯗꯧꯔꯒꯦ? ꯍꯩꯇꯗꯤ ꯇꯧꯅꯨ ꯈꯪꯕ꯭ꯔꯣ? ꯄꯤꯔꯣ꯫ ꯃꯅꯥꯇꯣꯟ ꯆꯪꯉꯕꯣ? ꯁꯦ, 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 ꯁꯦ꯫ ꯁꯦ, ꯇꯣ, ꯇꯣ, ꯇꯣ꯫ ꯅꯪ ꯀꯩꯒꯤ ꯄꯥꯡꯉꯛꯏꯅꯣ? ꯍꯩꯇꯦ, ꯍꯩꯇꯦ꯫ ꯅꯪ ꯀꯩꯒꯤ ꯄꯥꯡꯉꯤꯅꯣ? ꯃꯅꯥꯇꯣꯟꯗ ꯀꯩꯅꯣꯝ ꯆꯪꯉꯦ, ꯏꯁꯤꯡꯗ ꯆꯪꯉꯦ, ꯃꯃꯤꯠꯇ ꯆꯪꯉꯦ꯫ ꯄꯨꯇꯧ, ꯄꯨꯇꯧ, ꯅꯪ ꯋꯥꯊꯤꯗ ꯉꯥꯡ ꯂꯩꯌꯦ꯫ ꯀ꯭ꯂꯤꯟ ꯇꯧꯕꯗꯩ꯫ ꯐꯔꯦ, ꯄꯨꯇꯧ꯫ ꯄꯨꯡ 8:30ꯐꯥꯎ ꯍꯥꯏ ꯅꯠꯇ꯭ꯔꯣ ꯅꯪꯁꯦ? 8:30ꯐꯥꯎ 30 ꯃꯤꯅꯤꯠ ꯂꯩꯅꯦ ꯑꯩꯉꯣꯟꯗ꯫ ꯃꯀꯣꯛꯇ ꯁ꯭ꯇ꯭ꯔꯦꯠ ꯂꯩꯌꯣꯕ꯫ ꯃꯃꯤꯠ ꯊꯨꯞꯄꯤꯁꯦ ꯀꯩꯒꯤꯅꯣ ꯑꯗꯨꯒ? ꯅꯪ ꯅꯃꯤꯠꯇꯨ ꯄꯥꯡꯉꯒ ꯅꯪꯅ ꯅꯪꯒꯤ ꯋꯥ ꯄꯜꯂꯛꯑꯦ ꯍꯥꯏꯗꯅ ꯅꯃꯤꯠꯇꯨ ꯄꯥꯡꯊꯣꯔꯛꯏ ꯅꯠꯇ꯭ꯔꯣ? ꯁꯣꯏꯗꯤ ꯃꯁꯥꯅ ꯍꯥꯏꯅꯤꯡꯗꯦ꯫ ꯃꯥꯏ ꯅꯨꯄꯤ ꯑꯇꯣꯝꯕꯤ ꯄꯟꯕꯗꯗꯤ ꯍꯔꯥꯎ ꯍꯔꯥꯎꯅꯒ ꯋꯥ ꯉꯥꯡꯉꯝꯃꯤ꯫ ꯃꯥꯒꯤ ꯊꯥꯏꯅꯒꯤ ꯋꯥ ꯄꯜꯂꯨꯕꯗꯗꯤ ꯉꯝꯈꯠꯂꯛꯇꯅꯒ ꯒ꯭ꯌꯥꯟ ꯃꯦꯟꯒ ꯇꯥꯈꯤꯗ꯭ꯔꯦ꯫ ꯅꯪ ꯇꯧꯅꯤ ꯇꯧ, ꯇꯨꯃꯤꯟꯅ ꯈꯪꯉꯕ? ꯋꯥꯊꯤ ꯉꯥꯡꯒꯅꯨ, ꯆꯣ, ꯆꯣ꯫ ꯄꯨꯟꯁꯤꯁꯦ ꯁꯨꯃꯥꯏꯅ ꯂꯦꯟꯗꯧ ꯃꯥꯅꯦ ꯑꯩꯁꯦ꯫ ꯑꯩꯁꯦ꯫ ꯑꯩꯁꯦ ꯀꯗꯥꯏꯗꯒꯤ ꯃꯑꯣꯡ ꯆꯥꯗꯕ ꯅꯨꯄꯥ ꯑꯃꯗ ꯂꯥꯛꯇꯅ? ꯅꯪ ꯑꯁꯦꯡꯕ ꯅꯨꯄꯤ ꯑꯝꯇ ꯈꯪꯅꯔꯛꯇ꯭ꯔꯣ? ꯈꯪꯅꯔꯛꯇꯦ? ꯃꯆꯤꯟ ꯊꯤꯌꯦ꯫ ꯃꯤ ꯀꯅꯥꯝ ꯊꯥꯖꯔꯣꯏꯕ꯫ ꯑꯩꯁꯦ ꯃꯁꯛ ꯐꯖꯃꯟꯗꯅ ꯇꯧꯔꯤꯔꯕ? ꯍꯥ? ꯍꯥꯏꯌꯨꯕ꯫ ꯀꯩ? ꯍꯣꯏ, ꯍꯣꯏ꯫ ꯑꯩꯁꯦ ꯃꯁꯛ ꯐꯖꯃꯟꯒꯤꯅ ꯇꯧꯔꯤꯔꯕ ꯅꯪꯅ ꯅꯨꯄꯤ ꯀꯅꯥꯝ ꯀꯣꯏꯅꯗ꯭ꯔꯤꯗꯣ? ꯍꯥ? ꯑꯩꯁꯦ ꯃꯁꯛ ꯐꯖꯃꯟꯒꯤꯅ? ꯅꯠꯇ꯭ꯔꯒ ꯅꯨꯄꯤ ꯑꯇꯣꯞꯄꯗ ꯍꯧꯔꯨꯕꯗ ꯌꯥꯔꯛꯇ꯭ꯔꯤꯔꯕ? ꯅꯪ ꯃꯁꯛ ꯊꯤꯌꯦꯅ? ꯀꯩꯅꯣ? ꯈꯨꯝꯃꯛꯑꯣꯕ꯫ ꯑꯩꯅ ꯊꯕꯛ ꯇꯧꯕꯤꯔꯗꯤ ꯑꯩꯅ ꯍꯥꯏꯕꯁꯨ ꯈꯤꯇꯪ ꯈꯨꯝꯃꯣ꯫ ꯑꯩꯒꯤ ꯀꯔꯤꯝ ꯂꯩꯇꯦ꯫ ꯅꯪ ꯀꯩ ꯍꯥꯏꯔꯣ ꯇꯥꯒꯦ꯫ ꯑꯩ ꯀꯔꯤꯝ ꯂꯩꯇꯦ꯫ ꯍꯥꯏꯔꯣꯅꯦ꯫ ꯑꯩ ꯀꯔꯤꯝ ꯂꯩꯇꯦ꯫ ꯐꯨꯔꯣꯏꯅꯦ, ꯍꯥꯏꯔꯣꯅꯦ꯫ ꯀꯩ ꯐꯨꯗꯣꯏ? ꯑꯩ ꯀꯔꯤꯝ ꯂꯩꯖꯗꯦ꯫ ꯍꯣꯏ, ꯃꯁꯛ ꯐꯖꯕꯅꯤꯅ ꯅꯨꯄꯥ ꯃꯌꯥꯝꯅꯕꯨꯗꯤ ꯇꯥꯟꯅꯔꯣꯏ꯫ ꯀꯩꯅꯣ, ꯑꯁꯦꯡꯕꯕꯨ ꯑꯁꯦꯡꯕ ꯍꯥꯏꯕꯅꯦ꯫ ꯚꯤꯗꯤꯑꯣꯗ ꯊꯣꯛꯂꯒ ꯌꯨꯇꯨꯕꯇ ꯃꯤꯅ ꯊꯤ ꯊꯤ ꯍꯥꯏꯕꯤꯕ ꯋꯥꯅꯤ꯫ ꯑꯁꯦꯡꯕꯗꯗꯤ ꯑꯩꯁꯦ ꯐꯖꯈ꯭ꯔ ꯄꯣꯠꯅꯤ꯫ ꯅꯪ ꯀꯩ ꯐꯥꯔꯁ ꯏꯌꯥꯔ ꯀꯥꯔꯛꯄꯗ ꯅꯨꯄꯤꯒ ꯃꯊꯨꯟꯒ ꯇꯥꯟꯅꯔꯨꯕ꯭ꯔꯕ? ꯇꯥꯟꯅꯗꯦ? ꯑꯃꯨꯛ ꯇꯥꯟꯅꯗꯦ? ꯀꯩꯒꯤꯅꯣꯕ ꯇꯥꯟꯅꯗ꯭ꯔꯤꯁꯦ? ꯈꯠꯅꯕ ꯍꯧꯋꯦꯅ꯫ ꯈꯠꯅꯕ ꯍꯧꯋꯤ ꯅꯠꯇꯦ꯫ ꯀꯩ ꯈꯠꯅꯕ ꯍꯧꯗꯣꯏꯅꯣ? ꯂꯥꯡꯅ ꯍꯧꯋꯦ꯫ ꯃꯥ ꯀꯥꯡꯅꯤꯅꯦ! ꯀꯥꯡꯅꯤꯅꯦ꯫ ꯇꯨ꯫ ꯁꯤꯔꯦ ꯌꯦꯡꯒꯗ꯭ꯔꯥ? ꯌꯦꯡꯉꯨꯅꯨ꯫ ꯁꯦ, ꯁꯦ, ꯁꯦ꯫ ꯅꯌꯥ ꯈꯛꯇ, ꯅꯌꯥ ꯈꯛꯇ꯫ ꯅꯌꯥ ꯈꯛꯇ꯫ ꯌꯦꯡ ꯍꯥꯏ ꯅꯠꯇ꯭ꯔꯣ? ꯃꯃꯥꯅꯨ! ꯄꯄꯥ ꯀꯥꯡ ꯆꯤꯛꯑꯦ! ꯏꯃꯥ, ꯀꯥꯡ ꯆꯤꯛꯑꯦ! ꯀꯥꯡ ꯆꯤꯛꯑꯦ! ꯀꯥꯡ ꯆꯤꯛꯑꯦ! ꯀꯥꯡꯀꯣꯛ ꯆꯥꯅꯤꯀꯣ ꯅꯪ꯫ ꯃꯃꯥꯅꯨ, ꯇꯨ ꯄꯄꯥꯅ ꯀꯥꯡ ꯆꯤꯛꯑꯦ! ꯍꯥꯞꯄꯨ! ꯑꯣꯏ ꯃꯥ! ꯉꯧꯁꯣꯛ ꯉꯧꯕꯁꯦ ꯀꯥꯡ ꯆꯤꯛꯏꯅꯦ꯫ ꯅꯪ ꯁꯥꯏꯅ ꯉꯧꯏꯅꯦ ꯇꯨ꯫ ꯃꯃꯥ! ꯑꯣꯏ ꯃꯥ, ꯀꯥꯡ ꯆꯤꯛꯑꯦ! ꯑꯍꯨꯝ ꯃꯔꯤꯔꯛ ꯁꯨꯔꯦ꯫ ꯄꯥꯏꯅꯦ, ꯄꯥꯏꯅꯦ, ꯀꯥꯡ ꯄꯥꯏꯅꯦ꯫ ꯑꯗꯨꯝ ꯀꯥꯡ, ꯅꯃꯥꯏꯗꯣ ꯀꯥꯡ ꯃꯐꯝꯗꯨꯗ ꯆꯤꯟ ꯊꯤ ꯑꯗꯨꯝ꯫ ꯑꯦ, ꯃꯆꯤꯟ ꯊꯤꯅꯦ꯫ ꯃꯤ ꯉꯁꯥꯏꯗꯒꯤ ꯋꯥ ꯋꯥ ꯊꯥ ꯂꯩ꯫ ꯍꯥꯠꯀꯦ꯫ ꯅꯨꯡꯉꯥꯏꯇꯦ, ꯄꯨꯛ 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 ꯊꯟꯅ ꯄꯥꯏꯔꯦ ꯇꯨ꯫ ꯑꯗꯨ ꯃꯌꯥꯝ, ꯑꯩꯈꯣꯏ ꯃꯆꯥꯁꯦ ꯃꯁꯥ ꯅꯨꯡꯉꯥꯏꯇ꯭ꯔꯦꯕꯀꯣ, ꯑꯗꯨꯅ ꯑꯩ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ꯫ ꯕꯥꯏ꯫